ꯍꯤꯌꯥꯏꯉꯥꯟꯕꯤ ꯇꯧꯐꯝ ꯈꯪꯗ ꯑꯁꯨꯝ ꯂꯩꯔꯝꯕꯅꯤ꯫ ꯑꯗꯨꯕꯨ ꯍꯧꯖꯤꯛꯇ ꯐꯪꯕ ꯄꯥꯎꯗ ꯑꯦꯛꯁꯤꯗꯦꯟꯗ ꯅꯨꯄꯥ ꯑꯃ ꯂꯩꯈꯤꯗ꯭ꯔꯦ ꯍꯥꯏꯗꯨꯅ ꯁꯣꯁꯦꯜ ꯃꯦꯗꯤꯌꯥꯗ ꯋꯥꯏ ꯆꯥꯏꯔꯦ꯫ ꯑꯗꯨꯒ ꯃꯁꯤꯃꯁꯨ ꯈꯪꯂꯤ, ꯃꯗꯨꯗꯤ ꯂꯩꯇ꯭ꯔꯤꯕ ꯅꯨꯄꯥ ꯑꯗꯣ ꯆꯤꯡꯂꯦꯝꯕꯒꯤ ꯃꯅꯥꯎ ꯂꯨꯍꯦꯟꯕꯅꯤ ꯍꯥꯏꯕ꯫ ꯈꯜꯂꯨ ꯈꯜꯂꯨꯔꯒ ꯃꯄꯥꯕꯨ ꯁꯥꯎꯅꯤꯡꯏ, ꯋꯥꯔꯧꯏ꯫ ꯑꯗꯨꯕꯨ ꯇꯧꯐꯝ ꯑꯃ ꯈꯪꯗ꯭ꯔꯦ꯫ ꯑꯁꯨꯝ ꯋꯥꯈꯜ ꯈꯜꯂꯛꯄꯗ ꯐꯤꯔꯦꯞ ꯑꯃ ꯂꯧꯈ꯭ꯔꯦ꯫ ꯃꯣꯕꯥꯏꯜ ꯄꯨꯊꯣꯛꯇꯨꯅ ꯑꯇꯥꯡꯗ ꯀꯣꯜ ꯇꯧꯏ꯫ ꯑꯇꯥꯡꯅ ꯄꯥꯏꯔꯛꯄꯒ ꯉꯁꯤ ꯃꯄꯥꯅ ꯇꯧꯔꯨꯕ ꯐꯠꯇ꯭ꯔꯕ ꯊꯕꯛ ꯑꯗꯨꯒꯤ ꯃꯌꯦꯛ ꯆꯨꯝꯕ ꯋꯥꯐꯝ ꯈꯔ ꯇꯝꯈꯤ꯫ ꯑꯇꯥꯡꯅ "ꯃꯥ ꯇꯧꯔꯒꯦ, ꯌꯥꯔꯦ ꯄꯥꯈꯠꯀꯅꯨ" ꯍꯥꯏꯗꯨꯅ ꯃꯆꯜꯕꯨ ꯊꯦꯝꯖꯤꯟꯕꯤꯔꯛꯏ꯫ ꯑꯗꯨꯒ ꯈꯨꯗꯛꯇ ꯃꯤ ꯊꯥꯗꯣꯛꯇꯨꯅ ꯋꯥꯠꯇꯕꯕꯨ ꯐꯥꯍꯟꯈꯤꯕꯅꯤ꯫ ꯑꯇꯥꯡꯅ, "ꯍꯜꯂꯣ, ꯀꯃꯥꯏ ꯇꯧꯔꯦ?" "ꯑꯆꯨꯝꯕꯗꯣ ꯍꯥꯏꯗꯣꯔꯦ꯫ ꯍꯌꯦꯡꯗꯤ ꯀꯨꯕꯦꯔ ꯐꯥꯒꯠꯈ꯭ꯔꯅꯤ꯫ ꯃꯥꯒꯤ ꯃꯤ ꯈꯔꯁꯨ ꯂꯧꯈꯠꯄ ꯍꯧꯈ꯭ꯔꯦ꯫ ꯀꯀꯥꯗꯤ?" "ꯍꯧꯖꯤꯛꯀꯤ ꯑꯣꯏꯅ ꯃꯐꯝꯗꯨꯗ ꯊꯝꯂꯤ꯫" "ꯐꯔꯦ, ꯄꯥꯎ ꯑꯃ ꯂꯩꯔꯁꯨ ꯑꯗꯨꯝ ꯀꯣꯜꯗ ꯍꯥꯏꯔꯛꯑꯣ꯫ ꯍꯣꯏ, ꯊꯝꯃꯦ꯫" ꯀꯣꯜꯗꯨ ꯊꯝꯈ꯭ꯔꯕ ꯃꯇꯨꯡ ꯑꯇꯥꯡ ꯋꯥꯈꯜ ꯈꯜꯂꯤ꯫ ꯑꯌꯥꯝꯕꯅ ꯊꯣꯏꯕꯤꯒꯤ ꯋꯥꯈꯜꯅꯤ꯫ ꯉꯁꯥꯏ ꯃꯥꯅ ꯎꯔꯛꯄ ꯊꯣꯏꯕꯤꯒꯤ ꯆꯣꯛꯊꯔꯕ ꯁꯛꯐꯝ, ꯃꯑꯣꯡ ꯃꯇꯧ, ꯃꯤꯠꯂꯨ ꯄꯤꯔꯥꯡ ꯃꯤꯠꯇꯨꯅ ꯑꯗꯨꯃꯛ ꯎꯗꯨꯅ ꯂꯩꯔꯦ꯫ ꯊꯧꯗꯣꯛ ꯑꯗꯨ ꯃꯥꯅ ꯁꯤꯜꯂꯨꯗ꯭ꯔꯕꯁꯨ ꯃꯥꯒꯤ ꯃꯔꯝꯅ ꯊꯣꯛꯈꯤꯕꯅꯤ ꯈꯟꯕꯗ ꯑꯇꯥꯡꯁꯨ ꯅꯨꯡꯉꯥꯏꯐꯝ ꯈꯪꯂꯝꯗꯦ꯫ ꯃꯉꯣꯟꯗ ꯇꯥꯒꯗꯕ ꯗꯁꯥ ꯑꯃ ꯃꯔꯥꯜ ꯂꯩꯖꯗꯕ ꯀꯅꯥ ꯑꯃꯗ ꯎꯁꯤꯟ ꯁꯤꯟꯖꯤꯟꯈ꯭ꯔꯦ ꯈꯜꯂꯨꯕꯗ ꯃꯁꯥꯗ ꯃꯔꯥꯜ ꯑꯃ ꯂꯦꯡꯖꯕꯒꯨꯝ ꯈꯜꯂꯝꯃꯤ꯫ ꯃꯔꯛ ꯑꯗꯨꯗ ꯊꯥꯖꯒꯤꯁꯨ ꯌꯥꯎꯔꯤ꯫ ꯑꯗꯨꯕꯨ ꯊꯣꯏꯅ ꯍꯦꯟꯕꯗꯤ ꯈꯜꯂꯨꯕ ꯅꯠꯇꯦ꯫ ꯊꯥꯖꯒꯤꯗꯤ ꯃꯤꯑꯣꯏꯕ ꯑꯃ ꯑꯣꯏꯕꯒꯤ ꯃꯤꯅꯨꯡꯁꯤ ꯑꯗꯨꯅꯤ꯫ ꯂꯦꯟꯆꯦꯟꯕꯁꯨ ꯄꯥꯎ ꯇꯥꯔꯦ, ꯃꯃꯥꯒ ꯄꯨꯟꯅ ꯂꯥꯛꯃꯤꯟꯅꯩ ꯊꯣꯏꯕꯤꯒꯤ ꯌꯨꯝꯗ꯫ ꯂꯦꯟꯆꯦꯟꯕꯒꯤ ꯃꯃꯥꯒ ꯍꯦꯟꯕꯒ ꯄꯨꯟꯅ ꯐꯝꯗꯨꯅ ꯋꯥꯔꯤ ꯈꯔ ꯇꯧꯏ꯫ ꯅꯥꯀꯟꯗꯁꯨ ꯂꯦꯟꯆꯦꯟꯕ ꯐꯝꯂꯤ꯫ ꯂꯩꯀꯥꯏꯒꯤ ꯂꯩꯁꯥꯕꯤ ꯃꯆꯥ ꯑꯗꯨꯅ ꯆꯥ ꯄꯨꯊꯣꯛꯇꯨꯅꯁꯨ ꯊꯛꯂꯦ꯫ ꯉꯁꯥꯏꯗꯒꯤ ꯐꯝꯕꯗꯨ ꯂꯟꯆꯦꯟꯕ ꯊꯣꯏꯕꯤꯕꯨ ꯎꯗꯦ ꯑꯃꯨꯛ ꯐꯥꯎꯕ꯫ ꯃꯆꯥꯒꯤ ꯃꯇꯧ ꯈꯪꯂꯤꯕ ꯅꯟꯗꯤꯌꯥꯔꯥꯅꯤꯅ ꯍꯥꯏꯔꯛꯏ, "ꯗꯥꯗꯥ, ꯊꯣꯏꯕꯤꯗꯤ ꯎꯗꯦ, ꯀꯗꯣꯝꯗ ꯂꯩꯈꯤꯒꯦ?" ꯃꯃꯥꯅ ꯃꯥꯒꯤ ꯃꯇꯦꯡ ꯄꯥꯡꯕꯤꯔꯛꯄꯗꯨ ꯂꯟꯆꯦꯟꯕ ꯍꯔꯥꯎꯖꯩ꯫ ꯍꯦꯟꯕꯒꯤ ꯄꯥꯎꯈꯨꯝ ꯉꯥꯏꯖꯩ ꯈꯧꯔꯥꯡꯅ꯫ "ꯍꯥ, ꯂꯩꯔꯝꯅꯤ, ꯂꯩꯔꯝꯅꯤ꯫ ꯆꯥꯛ ꯏꯁꯤꯡꯒ ꯑꯃꯠꯇ ꯆꯥꯅꯗ꯭ꯔꯕꯅꯤ꯫ ꯀꯔꯝꯅꯗꯤ ꯊꯥꯖꯅꯤ ꯑꯁꯤꯒꯨꯝꯕ ꯑꯃ ꯏꯃꯨꯡꯁꯤꯗ ꯊꯣꯛꯀꯅꯤ ꯍꯥꯏꯕꯗꯤ? ꯏꯆꯥꯁꯤꯡꯒꯤ ꯃꯃꯥ ꯑꯁꯤꯒꯤ ꯃꯇꯧ ꯑꯁꯦ ꯌꯦꯡꯕ ꯉꯝꯗ꯭ꯔꯦ꯫ ꯍꯤꯡꯂꯤꯕꯅꯤ ꯍꯥꯏꯗꯨꯅ ꯂꯩꯔꯤꯕ ꯍꯥꯏꯕꯗꯨꯅꯤ꯫ ꯃꯇꯝ ꯆꯥꯗ ꯄꯨꯕꯤꯈ꯭ꯔꯤꯕ ꯏꯆꯥꯗꯣ ꯆꯠꯇꯨꯅ ꯂꯥꯏ ꯃꯥꯒꯤ ꯃꯈꯨꯠꯇꯒꯤ ꯁꯠꯇꯨꯅ ꯑꯩ ꯑꯣꯏꯅ ꯄꯨꯕꯤꯌꯨ, ꯏꯆꯥꯗꯤ ꯊꯝꯕꯤꯔꯝꯃꯣ ꯍꯥꯏꯕ ꯌꯥꯔꯝꯂꯕꯗꯤ ꯑꯩ ꯑꯣꯏꯅ ꯍꯥꯟꯅ ꯆꯠꯂꯝꯒꯗꯕꯅꯤ꯫ ꯑꯁꯨꯛ ꯌꯦꯡꯍꯩꯗꯕ ꯃꯌꯥꯝꯁꯦ ꯎꯔꯒ ꯊꯃꯣꯏ ꯂꯥꯏꯃꯟ ꯑꯣꯏꯕꯁꯤꯅ ꯍꯦꯟꯅ ꯋꯥꯍꯜꯂꯦ꯫ ꯇꯥꯗ, ꯑꯗꯨꯝꯅ ꯍꯥꯏꯕꯤꯅꯨ꯫ ꯀꯔꯤꯒꯨꯝꯕ ꯇꯥꯗꯗ ꯊꯣꯛꯂꯕꯁꯨ ꯐꯤꯕꯝꯁꯤꯗꯤ ꯑꯗꯨꯃꯛ ꯊꯣꯛꯂꯒꯗꯕ ꯉꯥꯛꯇꯅꯤ꯫ ꯑꯉꯥꯡꯁꯤꯡꯅ ꯇꯥꯔꯒ ꯃꯄꯨꯛꯅꯤꯡ ꯍꯦꯟꯅ ꯅꯨꯡꯉꯥꯏꯈꯤꯔꯣꯏ꯫ ꯈꯟꯗꯕ ꯇꯝꯕ ꯇꯥꯕꯅꯤ, ꯃꯔꯥꯏꯕꯛꯀꯤ ꯇꯥꯔꯦ꯫ ꯑꯩꯈꯣꯏꯁꯨ ꯅꯣꯡꯃꯗꯤ ꯁꯣꯏꯗꯅ ꯆꯠꯀꯗꯧꯔꯤꯕꯅꯤ, ꯑꯁꯨꯝꯅ ꯈꯟꯗꯣꯛꯄ ꯇꯥꯕꯅꯤ꯫ ꯑꯗꯨꯕꯨ ꯃꯃꯥ ꯑꯁꯤꯒꯤ ꯃꯇꯧꯁꯦ ꯑꯉꯥꯎꯕꯤ ꯑꯣꯜꯂꯤ, ꯂꯩꯀꯥꯏꯒꯤ ꯀꯨꯝꯍꯩ ꯑꯣꯜꯂꯤ꯫ ꯄꯥꯝꯗꯤ ꯄꯥꯝꯃꯨꯏꯗ ꯏꯆꯥꯗꯣ, ꯑꯩꯒꯤꯗꯁꯨ ꯅꯣꯡꯃ ꯂꯥꯛꯂꯝꯕꯅꯤ꯫ ꯃꯆꯤꯜ ꯃꯌꯥ ꯐꯔꯗꯅ, ꯏꯅꯨꯡ ꯍꯦꯛ ꯅꯨꯡꯁꯤꯔꯗꯅ꯫ ꯃꯃꯥꯒꯤ ꯋꯥꯗꯨꯗ ꯂꯟꯆꯦꯟꯕ ꯃꯃꯥꯕꯨ ꯌꯦꯡꯂꯛꯏ꯫ ꯔꯥꯅꯤꯅ ꯍꯥꯏꯔꯤꯕꯗꯨꯅ ꯖꯣꯁꯅꯤ꯫ ꯅꯣꯡꯃ ꯊꯦꯡꯅꯈꯤꯕꯗꯨꯗ ꯊꯣꯏꯕꯤꯅ ꯃꯕꯨꯡꯅꯤ ꯇꯥꯛꯂꯝꯕꯗꯨꯒꯤꯅꯤ꯫ ꯃꯃꯥꯒꯤ ꯀꯣꯛꯇꯨꯗ ꯂꯩꯔꯤꯕꯗꯨ ꯈꯪꯕ ꯂꯟꯆꯦꯟꯕ ꯃꯃꯥꯕꯨ ꯌꯦꯡꯂꯤꯕꯅꯤ꯫ ꯉꯥꯏꯍꯥꯛ ꯋꯥꯔꯤ ꯋꯥꯇꯥꯏ ꯇꯧꯔꯕ ꯃꯇꯨꯡ ꯃꯃꯥ ꯃꯆꯥ ꯑꯅꯤꯗꯨꯁꯨ ꯊꯣꯛꯂꯛꯂꯦ꯫ ꯂꯝꯕꯤꯗ ꯒꯥꯔꯤ ꯊꯧꯅ ꯊꯧꯅ ꯂꯟꯆꯦꯟꯕꯅ ꯍꯥꯏꯔꯛꯏ, "ꯏꯃꯥ, ꯅꯪꯒꯤ ꯀꯥꯔꯟꯁꯤꯗꯤꯕ?" ꯔꯥꯅꯤ ꯉꯛꯅ, "ꯍꯩꯃꯥ, ꯑꯩꯅ ꯀꯩꯗꯧꯈ꯭ꯔꯒꯦ ꯑꯃꯨꯛ?" "ꯉꯁꯥꯏ ꯑꯩꯈꯣꯏꯗ ꯂꯥꯛꯏꯒ ꯂꯥꯛꯇꯦꯒ ꯇꯧꯔꯛꯏꯗꯨꯕꯣꯕ?" "ꯂꯥꯛꯑꯦꯕꯨ ꯂꯥꯛꯏ ꯍꯥꯏꯕꯅꯤ, ꯀꯔꯤꯅꯣꯅꯦ ꯃꯁꯤꯕꯣ? ꯅꯍꯥꯟ ꯅꯣꯡꯃ ꯂꯥꯛꯑꯝꯃꯤꯕꯗꯨꯅꯤ꯫" "ꯏꯃꯥ, ꯑꯗꯣ ꯃꯕꯨꯡꯗꯣ ꯅꯠꯇꯦ꯫" "ꯍꯥ?" "ꯌꯥꯝ ꯍꯩꯁꯤꯡꯕ ꯁꯥꯏ, ꯃꯇꯥꯡꯗꯤ ꯆꯥꯗꯅ꯫" "ꯀꯅꯥꯅ ꯈꯪꯖꯔꯅꯤ ꯍꯥꯏꯒꯦ? ꯅꯪꯅꯁꯨ ꯍꯥꯟꯅꯅ ꯍꯥꯏꯗꯦ꯫" "ꯌꯥꯔꯦꯍꯦ, ꯅꯪꯕꯨꯁꯨ ꯅꯍꯥꯟꯅ ꯍꯥꯏꯕ ꯌꯥꯏ꯫" "ꯊꯣꯏꯕꯤꯗꯨ ꯑꯝꯇ ꯀꯧꯊꯣꯛꯄꯤꯒꯦ ꯍꯥꯏꯕ ꯋꯥꯈꯜꯗꯤ ꯂꯩꯇꯦ, ꯃꯄꯥꯗꯨꯒ ꯑꯣꯏꯅ ꯇꯧꯗꯨꯅ ꯂꯩꯅꯦ꯫" "ꯍꯥꯏ, ꯍꯪꯂꯤꯗꯨꯅꯤ ꯑꯩꯁꯨ꯫ ꯀꯧꯊꯣꯔꯛꯀꯗꯕ ꯃꯄꯥꯗꯨꯅꯗꯤ ꯀꯧꯊꯣꯔꯛꯇꯦ꯫ ꯑꯗꯨꯗ ꯑꯩꯅ ꯀꯩꯗꯧ ꯍꯥꯏꯕꯅꯣ? ꯑꯁꯤ ꯑꯅꯥ ꯌꯥꯎꯕ ꯏꯃꯨꯡꯅꯤ꯫ ꯅꯪꯕꯨ ꯑꯣꯏꯅ ꯎꯔꯒꯅꯦ ꯍꯦꯟꯅ ꯃꯀꯣꯛ ꯉꯥꯎꯅꯕꯅꯤ꯫ ꯀꯧꯊꯣꯔꯛꯇꯕꯗꯨꯅꯅꯦ ꯐꯔꯦ ꯈꯜꯂꯦ꯫" ꯂꯛꯅꯔꯤꯕꯅꯤ ꯃꯆꯥꯗ꯫ ꯋꯥ ꯀꯥ ꯍꯦꯟꯅ ꯉꯥꯡꯕ ꯂꯦꯞꯂꯨꯔꯕ ꯃꯆꯥꯅ ꯑꯃꯨꯛ ꯅꯧꯅ ꯃꯥꯕꯨ ꯀꯧꯉꯥꯡ ꯇꯧꯗꯨꯅ ꯂꯣꯏꯅꯔꯛꯄꯗꯨ ꯔꯥꯅꯤ ꯄꯦꯟꯖꯩ꯫ ꯍꯧꯖꯤꯛꯇꯗ ꯈꯪꯂꯛꯑꯦ ꯃꯆꯥꯅ ꯊꯣꯏꯕꯤꯕꯨ ꯅꯨꯡꯁꯤꯖꯕꯒꯤ ꯆꯥꯡ ꯑꯁꯤ ꯀꯗꯥꯏ ꯌꯧꯈ꯭ꯔꯕꯅꯣ ꯍꯥꯏꯕꯗꯣ꯫ "ꯑꯁ, ꯑꯩꯈꯣꯏ ꯏꯃꯥꯁꯤꯗꯤ꯫ ꯃꯆꯥꯒꯤ ꯃꯇꯧ ꯍꯥꯏꯐꯦꯠ ꯌꯦꯡꯂꯒ ꯍꯥꯏꯔꯛꯏ ꯍꯟꯗꯛꯃꯨꯛꯇꯤ ꯈꯔ ꯁꯦꯔꯤꯌꯁ ꯇꯥꯅ꯫ "ꯏꯆꯦ ꯎꯃꯥꯒꯤ ꯃꯆꯥꯅꯨꯄꯤꯗꯣ ꯍꯣꯁꯄꯤꯇꯥꯜꯗ ꯂꯩꯔꯤ ꯍꯥꯏ꯫ ꯅꯪ ꯑꯩꯁꯨ ꯑꯃꯨꯛꯇꯪ ꯆꯠꯇꯨꯅ ꯑꯅꯥꯕ ꯍꯪꯂꯨꯁꯤ꯫" "ꯑꯁ, ꯑꯩ ꯇꯜꯂꯦ꯫" "ꯂꯟꯆꯦꯟꯕ, ꯏꯃꯥꯅ ꯍꯥꯏꯕ ꯌꯥꯎ꯫ ꯏꯃꯥ ꯈꯪꯉꯤ ꯅꯪꯅ ꯊꯣꯏꯕꯤꯕꯨ ꯀꯌꯥꯝ ꯌꯥꯝꯅ ꯈꯟꯖꯩ, ꯅꯨꯡꯁꯤꯖꯩ ꯍꯥꯏꯕꯗꯣ꯫ ꯑꯗꯨꯕꯨ ꯏꯃꯥꯅ ꯍꯥꯏꯕꯁꯤꯁꯨꯅꯦ ꯅꯪꯅ ꯏꯜꯂꯨ꯫ ꯏꯃꯥꯅ ꯋꯥꯈꯜ ꯈꯟꯊꯕ ꯋꯥꯠꯂꯨꯕꯅ ꯇꯧꯔꯣꯏꯗꯕ ꯊꯕꯛ ꯀꯌꯥ ꯑꯃ ꯇꯧꯈ꯭ꯔꯦ꯫ ꯑꯗꯨꯕꯨ ꯏꯃꯥ ꯏꯀꯥꯏꯕ ꯆꯣꯞꯄ ꯅꯪꯂꯕꯁꯨꯅꯦ, ꯏꯆꯥꯒꯤ ꯃꯐꯝꯗ ꯊꯣꯏꯕꯤꯕꯨꯗꯤ ꯁꯣꯏꯗꯅ ꯁꯦꯟꯅꯒꯅꯤ꯫ ꯏꯆꯥꯒꯤ ꯃꯥꯏꯊꯣꯡꯒꯤ ꯃꯤꯅꯣꯛꯇꯤ ꯊꯣꯏꯕꯤꯅ ꯅꯅꯥꯛꯇ ꯂꯩꯔꯕꯇꯗ ꯐꯪꯒꯅꯤ ꯈꯪꯉꯤ꯫ ꯑꯗꯨꯕꯨ ꯊꯥꯁꯤꯒꯤ ꯃꯅꯥꯛꯇ ꯆꯠꯄꯁꯤꯗꯤ ꯃꯤꯑꯣꯏꯕ ꯑꯃꯒꯤ ꯃꯤꯅꯨꯡꯁꯤ ꯌꯦꯡꯂꯒ ꯆꯠꯀꯗꯕꯅꯤ꯫ ꯃꯁꯤꯃꯗꯤ ꯅꯪ ꯏꯃꯥꯒꯤ ꯃꯥꯏ ꯌꯦꯡꯂꯒ ꯆꯠꯂꯣ꯫" ꯂꯟꯆꯦꯟꯕ ꯇꯨꯃꯤꯟ ꯂꯩꯈ꯭ꯔꯦ꯫ ꯋꯥꯍꯩ ꯑꯣꯏꯅ ꯄꯥꯎꯈꯨꯝ ꯄꯤꯔꯛꯈꯤꯗ꯭ꯔꯕꯁꯨ ꯔꯥꯅꯤꯅ ꯈꯪꯈ꯭ꯔꯦ ꯃꯆꯥꯒꯤ ꯃꯔꯣꯜ ꯂꯣꯟꯗꯕ ꯃꯇꯧꯒꯤ ꯄꯥꯎꯈꯨꯝ ꯄꯨꯝꯕ꯫ ꯃꯅꯤꯀꯥꯟꯇ ꯆꯤꯌꯔꯗ ꯐꯝꯂꯝꯕꯗꯩ ꯃꯁꯥ ꯁꯠ ꯍꯥꯏꯒꯠꯂꯛꯇꯨꯅ, "ꯑꯦ, ꯄꯤꯕꯥ꯫" ꯄꯤꯕꯥꯔꯦꯜ ꯊꯧꯁꯥꯗꯅ, "ꯀꯩꯗꯧꯔꯦ?" "ꯊꯣꯏꯕꯤꯗꯣ꯫" "ꯀꯔꯝꯕ ꯊꯣꯏꯕꯤꯅꯣ? ꯃꯣꯏꯔꯥꯡꯒꯤꯔꯣ, ꯃꯣꯔꯦꯒꯤꯔꯣ, ꯅꯠꯇ꯭ꯔꯒꯅ ꯈꯣꯡꯖꯣꯝꯒꯤ?" ꯄꯤꯕꯥꯔꯦꯜ ꯌꯦꯡꯂꯛꯏ꯫ "ꯀꯩꯗꯧꯔꯕ?" "ꯃꯥꯏ ꯃꯕꯨꯡꯗꯣ ꯁꯤꯔꯦ ꯍꯥꯏꯌꯦ, ꯑꯦꯛꯁꯤꯗꯦꯟꯗ꯫" "ꯍꯥꯏꯗꯤ ꯀꯔꯝꯕ?" "ꯂꯨꯍꯦꯟꯕꯗꯣ꯫" "ꯐꯔꯦ ꯀꯩꯅꯣ꯫ ꯊꯥꯏꯅ ꯃꯥꯅꯅꯤ ꯑꯩꯕꯨ ꯍꯥꯠꯀꯦꯗ ꯈꯥꯛꯀꯦ ꯐꯨꯔꯛꯈꯤꯕꯗꯣ, ꯃꯔꯥꯜꯒꯤ ꯗꯟꯗꯤꯅꯤ꯫" "ꯑꯁ, ꯑꯩꯅ ꯍꯥꯏꯁꯦ ꯑꯝꯇ ꯍꯥꯟꯅ ꯇꯥꯈꯣ꯫" "ꯀꯩꯅꯣ ꯍꯥꯏ ꯋꯥꯅꯤ ꯃꯤꯀꯥꯟꯇ ꯅꯪꯕꯣ, ꯌꯥꯝ ꯌꯦꯠꯂꯤ ꯑꯋꯣꯏꯕ꯫" "ꯃꯥꯏ ꯃꯕꯨꯡꯗꯨꯅ ꯁꯤꯔꯤꯗꯣ ꯀꯅꯥꯒꯤ ꯈꯨꯖꯤꯟ ꯊꯧꯔꯥꯡ ꯃꯥꯟꯒꯦ ꯈꯪꯕ꯭ꯔꯣ?" "ꯍꯧꯖꯤꯛꯇꯤ ꯑꯦꯛꯁꯤꯗꯦꯟꯅꯤ ꯍꯥꯏꯈꯤꯗꯥꯏꯅꯦ ꯅꯪꯕꯣ?" "ꯍꯣꯏꯅꯦ, ꯑꯦꯛꯁꯤꯗꯦꯟꯕꯨꯗꯤ ꯑꯦꯛꯁꯤꯗꯦꯟꯅꯤ꯫ ꯃꯌꯥꯝꯅ ꯂꯧꯇꯨꯅꯔꯒ ꯊꯣꯛꯄ ꯑꯦꯛꯁꯤꯗꯦꯟ꯫" "ꯑꯦ, ꯀꯅꯥꯅꯣ?" "ꯃꯥꯏ ꯃꯕꯨꯡꯗꯣ ꯑꯩꯕꯨ ꯊꯥꯏꯅ ꯐꯨꯔꯛꯀꯦ ꯍꯥꯏꯔꯁꯨ ꯑꯔꯥꯟꯕꯗꯤ ꯌꯥꯗꯕꯅꯦ꯫ ꯀꯅꯥꯅ ꯄꯤꯔꯤꯖꯥꯠꯅꯣ? ꯊꯣꯏꯕꯤ ꯄꯥꯝꯖꯕ ꯅꯨꯄꯥꯅ ꯑꯣꯏꯔꯖꯥꯠꯂꯣ?" "ꯑꯔꯥꯟꯕ ꯌꯥꯗꯕ ꯃꯤꯁꯨ ꯌꯦꯛꯅꯕ ꯂꯩꯕꯅꯤ ꯏꯕꯣ꯫" "ꯑꯗꯨ ꯀꯅꯥꯅꯣ? ꯅꯪꯗꯤ ꯈꯪꯗ꯭ꯔꯣ?" "ꯅꯣꯏ ꯅꯄꯥꯅ꯫" "ꯑꯣꯏ, ꯃꯁꯤꯗꯤ ꯁꯦꯔꯥꯟ ꯇꯨꯔꯥꯟ꯫" "ꯑꯁꯦꯡꯕꯅꯤꯅꯦ꯫ ꯍꯧꯖꯤꯛ ꯅꯣꯏ ꯐꯥꯗꯔꯒꯤ ꯃꯤ ꯑꯌꯥꯝꯕ ꯄꯨꯂꯤꯁꯅ ꯐꯥꯒꯠꯇꯅ ꯇꯧꯔꯤꯁꯦ ꯅꯪꯗꯤ ꯀꯩꯝ ꯈꯪꯗ꯭ꯔꯣ?" "ꯑꯁ, ꯈꯪꯗꯦ ꯑꯝꯇ꯫ ꯃꯆꯥꯕꯨ ꯃꯤꯅ ꯐꯨꯔꯛꯑꯒ ꯃꯥꯅ ꯂꯦꯝꯅ ꯐꯝꯃꯒ ꯁꯤꯗꯕꯤ ꯂꯥꯏ ꯀꯩꯒꯤꯅꯣ ꯍꯪꯐꯝ ꯊꯣꯛꯄ꯭ꯔꯣ? ꯅꯠꯇꯦ, ꯑꯩꯁꯤꯕꯨ ꯃꯆꯥ ꯅꯠꯇ꯭ꯔꯣ? ꯃꯆꯥ ꯍꯥꯏꯗꯤ ꯃꯤ ꯅꯨꯡꯁꯤꯗꯕ ꯊꯕꯛ ꯇꯧꯔꯛꯄꯗ ꯃꯥꯅ ꯆꯦꯟꯐꯝ ꯊꯣꯛꯇꯕ꯭ꯔꯣ? ꯈꯪꯗ꯭ꯔꯦꯗ, ꯅꯣꯏ ꯅꯄꯥꯁꯤꯁꯨ ꯐꯠꯇꯤ ꯐꯠꯇꯦ꯫ ꯇꯧꯕꯕꯨꯗꯤ ꯐꯠꯇꯕ ꯑꯃ ꯍꯦꯛ ꯇꯧꯔꯨꯔꯗꯤ ꯃꯊꯪ ꯃꯊꯪ ꯇꯧꯅꯤꯡꯂꯛꯑꯦꯗꯣ꯫ ꯆꯨꯝꯃꯦ꯫ ꯑꯩꯅ ꯍꯧꯖꯤꯛ ꯅꯨꯄꯤꯗ ꯑꯦꯗꯤꯛ ꯑꯣꯏꯔꯤꯁꯦ ꯑꯃꯈꯛꯇꯗꯒꯤ ꯑꯣꯏꯔꯛꯈꯤꯕꯅꯤ, ꯅꯠꯇ꯭ꯔꯣ? ꯃꯇꯝꯗꯨꯗ ꯊꯣꯏꯕꯤꯅ ꯑꯩꯒꯤ ꯄ꯭ꯔꯄꯣꯖꯦꯜ ꯑꯦꯛꯁꯦꯞ ꯇꯧꯔꯛꯑꯝꯃꯒꯕꯨ ꯁꯤꯒꯤ ꯐꯤꯕꯝꯁꯦ ꯑꯣꯏꯔꯝꯈꯤꯗ꯭ꯔꯕ? ꯃꯈꯨꯠꯇ ꯊꯣꯛꯄ ꯋꯥꯅꯤ꯫ ꯑꯩꯕꯨ ꯑꯣꯏꯖꯧ ꯍꯥꯏꯕꯗ ꯃꯥꯅ ꯌꯥꯔꯛꯇ꯭ꯔꯦ꯫ ꯑꯗꯨꯗꯁꯨ ꯅꯠꯇ, ꯏꯀꯥꯏꯕ, ꯆꯣꯞꯄ ꯀꯌꯥꯅꯤ꯫ ꯑꯁꯤꯗꯗꯤ ꯃꯁꯥꯅ ꯑꯗꯨꯝ ꯉꯥꯎꯁꯤꯟꯅꯔꯛꯄ ꯍꯥꯏꯁꯦ ꯃꯁꯥꯅ ꯇꯥꯕ ꯅꯠꯇ꯭ꯔꯣ? ꯃꯥꯅꯤ꯫ ꯑꯗꯨꯕꯨ ꯃꯥꯁꯨ ꯃꯇꯝꯗꯨꯒꯤ ꯋꯥꯊꯣꯛꯇꯨꯅ ꯅꯨꯄꯥ ꯍꯥꯏꯕꯁꯦ ꯈꯦꯠꯂꯝꯗꯧꯔꯤ ꯄꯣꯠꯅꯤꯗ꯫ ꯐꯔꯕꯅꯤ꯫ ꯅꯨꯡꯁꯤꯅ ꯂꯧꯕꯤꯒꯦ ꯍꯥꯏꯕꯗ ꯌꯥꯗ꯭ꯔꯕꯅꯤꯅ ꯄꯨꯝꯅꯃꯛ ꯃꯥꯡꯍꯟꯕ ꯇꯥꯕꯅꯤ꯫ ꯀꯩ ꯀꯥꯟꯗꯕꯗ ꯅꯨꯄꯤ ꯃꯥꯅ ꯑꯅꯝ ꯀꯟꯕ ꯁꯥꯔꯗꯅ ꯈꯩ ꯁꯥꯔꯦ ꯍꯧꯖꯤꯛꯇꯤ꯫ ꯑꯗꯣ ꯅꯪꯁꯨ ꯉꯝꯗꯤ ꯉꯝꯕ ꯃꯤꯅꯤꯍꯦ꯫ ꯃꯇꯥꯡ ꯃꯇꯥꯡꯒꯤꯅꯤ꯫ ꯑꯗꯣ ꯊꯣꯏꯕꯤꯁꯦ ꯑꯩ ꯑꯃꯨꯛꯇꯪꯒ ꯎꯅꯕꯗꯤ ꯄꯥꯝꯃꯤ꯫ ꯉꯥꯏꯈꯣ, ꯅꯍꯥꯟꯒꯤ ꯌꯥꯝ ꯀꯥꯛꯄ ꯁꯥꯕ ꯅꯨꯄꯥꯗꯣ ꯅꯪ ꯈꯪꯕ꯭ꯔꯣ? ꯈꯪꯉꯤ ꯀꯩꯅꯣ, ꯀꯪꯂꯩ ꯂꯨꯆꯤꯡꯒꯤ ꯃꯆꯥꯅꯨꯄꯥꯅꯦ꯫ ꯃꯗꯣ ꯄꯔꯥ ꯑꯃꯗꯤ ꯇꯝꯕꯤꯕ ꯐꯩ꯫ ꯍꯣꯏꯅꯦ, ꯑꯗꯨ ꯀꯣꯟꯅ ꯈꯟꯅꯗꯧꯅꯦ꯫ ꯅꯪꯅ ꯁꯣꯝꯗ ꯃꯇꯥꯡ ꯃꯇꯥꯡ ꯍꯥꯏꯗꯅ ꯇꯧꯔꯤꯉꯩ ꯅꯄꯥꯗꯣ ꯄꯨꯂꯤꯁꯅ ꯂꯧꯈꯠꯂꯝꯕ ꯁꯣꯏꯔꯣꯏ꯫ ꯃꯔꯥꯏꯕꯛꯀꯤꯅꯦ꯫ ꯄꯪꯅ ꯃꯕꯨꯛ ꯐꯠꯇꯕꯒꯤ ꯃꯍꯩꯅꯦ꯫ ꯑꯗꯣ ꯐꯔꯁꯨ ꯐꯠꯇ꯭ꯔꯁꯨ ꯅꯪꯕꯨ ꯄꯣꯛꯂꯤꯕ ꯅꯄꯥꯅꯦ꯫ ꯅꯪꯁꯨ ꯀꯩ ꯀꯩꯅꯣ ꯇꯧꯕ ꯌꯥꯕ ꯈꯔꯗꯤ ꯇꯧꯗꯅ꯫ ꯗꯔꯀꯥꯔ ꯇꯥꯗꯦꯍꯦ, ꯏꯄꯥ ꯑꯣꯏꯔꯁꯨ ꯃꯋꯥ ꯂꯧꯗꯦ꯫ ꯑꯣꯏ, ꯍꯦꯟꯃꯟꯗ꯭ꯔꯣ ꯑꯗꯨ ꯐꯥꯎꯗꯤ ꯅꯪꯁꯨ? ꯋꯥꯔꯤꯁꯦ ꯇꯣꯛꯁꯤꯁꯦ꯫ ꯄꯦꯛ ꯑꯃ ꯍꯩꯖꯤꯜꯂꯣ, ꯑꯗꯨꯒ ꯅꯨꯡꯉꯥꯏꯊꯣꯛꯁꯦ꯫ ꯀꯩ ꯀꯥꯟꯗꯕꯗ꯫ ꯉꯔꯥꯡꯒꯤ ꯅꯨꯄꯤꯗꯣ ꯍꯜꯂꯝꯈ꯭ꯔꯕꯣ? ꯂꯩꯔꯤꯕꯅꯦ, ꯍꯣꯔꯦꯟ ꯍꯜꯂꯣ ꯍꯥꯏꯈꯤꯕꯅꯦ꯫ ꯑꯣꯀꯦ, ꯐꯝꯃꯝꯃꯣ, ꯑꯩ ꯆꯠꯂꯨꯒꯦ꯫ ꯍꯣꯏ, ꯍꯣꯏ꯫ ꯇꯧꯔꯣꯍꯦ ꯏꯕꯣ꯫ ꯕꯥꯏ꯫ ꯄꯤꯕꯥꯔꯦꯜ ꯀꯥꯗꯨꯗꯒꯤ ꯊꯣꯛꯈꯤ꯫ ꯍꯥꯏꯔꯤ ꯍꯥꯏꯔꯤ ꯃꯅꯤꯀꯥꯟꯇꯁꯨ ꯅꯣꯛꯇꯨꯅ ꯂꯥꯎꯗꯨꯅ ꯂꯩꯍꯧꯏ꯫ ꯕꯥꯏ, ꯕ꯭ꯔꯣ꯫ ꯖꯣꯁꯁꯨ ꯂꯨꯍꯦꯟꯕꯒꯤ ꯄꯥꯎ ꯇꯥꯕꯗ ꯈꯨꯗꯛꯇ ꯀꯦꯔꯦꯂꯥꯗꯒꯤ ꯊꯣꯛꯂꯛꯂꯕꯅꯤ꯫ ꯂꯦꯝꯕꯤ ꯖꯣꯁꯄꯨ ꯎꯕꯗ ꯍꯦꯟꯅ ꯃꯆꯥꯕꯨ ꯅꯤꯡꯁꯤꯡꯗꯨꯅ ꯀꯞꯂꯛꯏ꯫ "ꯃꯥꯒꯤ ꯏꯕꯨꯡꯉꯣ, ꯅꯪꯒꯤ ꯃꯔꯨꯞꯅ ꯅꯪꯕꯨ ꯍꯪꯂꯤꯅꯦ꯫ ꯅꯪꯕꯨ ꯂꯥꯛꯑꯣ ꯀꯩꯗꯧꯕꯒꯦ, ꯏꯃꯥꯒꯤ ꯏꯕꯨꯡꯉꯣ? ꯂꯨꯍꯦꯟꯕ, ꯏꯃꯥꯒꯤ ꯊꯃꯣꯏ ꯑꯁꯦ ꯄꯨꯕ ꯉꯝꯗ꯭ꯔꯦꯅꯦ ꯅꯪꯕꯣ꯫" ꯂꯨꯍꯦꯟ, ꯅꯪꯅ ꯇꯧꯔꯝꯃꯤꯁꯦ ꯀꯩꯅꯣ? ꯀꯩꯒꯤ ꯑꯩꯉꯣꯟꯗ ꯍꯥꯏꯔꯝꯗꯅ ꯅꯪ ꯀꯩꯒꯤ ꯁꯨꯝꯅ ꯇꯨꯃꯤꯟꯅ ꯅꯊꯟꯗ ꯆꯠꯄꯅꯣ? ꯕꯨꯡꯉꯣ ꯖꯣꯁ, ꯅꯪꯒꯤ ꯃꯔꯨꯞꯇꯣ ꯅꯪ ꯑꯃꯨꯛꯇ ꯈꯥꯝꯃꯨ꯫ ꯅꯪꯅ ꯈꯥꯝꯃꯕꯗꯤ ꯃꯥ ꯑꯃꯨꯛ ꯍꯜꯂꯛꯄꯁꯨ ꯌꯥꯏ꯫ ꯃꯥꯅꯗꯤ ꯅꯪꯕꯨꯁꯨ ꯌꯥꯝꯅ ꯅꯤꯡꯖꯕꯅꯦ꯫" ꯊꯣꯏꯕꯤꯅ, "ꯇꯥꯝꯆꯥ, ꯑꯩꯈꯣꯏ ꯇꯥꯝꯆꯥꯁꯦ ꯆꯠꯈ꯭ꯔꯦ꯫ ꯃꯆꯜ ꯑꯩꯕꯨ ꯅꯨꯡꯁꯤ ꯅꯨꯡꯁꯤ ꯍꯥꯏꯔꯝꯂꯒ ꯑꯩꯒꯤ ꯀꯩꯁꯨ ꯈꯟꯗ ꯍꯨꯟꯗꯣꯛꯇꯨꯅ ꯆꯠꯈ꯭ꯔꯦ ꯃꯥꯗꯤ꯫" "ꯇꯣꯝꯕꯤ꯫" "ꯇꯥꯝꯆꯥ, ꯑꯩ ꯑꯩꯈꯣꯏ ꯇꯥꯝꯆꯥꯁꯤ ꯌꯥꯝ ꯅꯨꯡꯁꯤꯌꯦ꯫ ꯃꯥ ꯈꯥꯝꯃꯨꯁꯦ ꯇꯥꯝꯆꯥ, ꯃꯥ ꯈꯥꯝꯃꯨꯁꯦꯕ꯫" ꯖꯣꯁꯀꯤ ꯃꯃꯥꯁꯨ ꯀꯞꯄꯤ꯫ ꯖꯣꯁ ꯊꯣꯏꯕꯤꯕꯨ ꯀꯣꯟꯁꯤꯟꯕꯤ ꯊꯝꯃꯤ꯫ ꯃꯥꯁꯨ ꯀꯞꯅꯤꯡꯂꯕꯅꯤ꯫ ꯃꯔꯨꯞ ꯃꯥꯅ ꯆꯠꯈ꯭ꯔꯕꯗ ꯀꯔꯤꯒꯤꯁꯨ ꯀꯞꯅꯤꯡꯂꯣꯏ꯫ ꯑꯗꯨꯕꯨ ꯊꯣꯏꯕꯤꯅ ꯀꯞꯄ ꯎꯔꯒꯅ ꯍꯦꯟꯅꯁꯨ ꯋꯥꯍꯜꯂꯦ꯫ ꯇꯧꯔꯤꯕ ꯃꯇꯧ ꯄꯨꯝꯕꯗꯨ ꯆꯪꯂꯛꯂꯤꯕ ꯑꯇꯥꯡꯅꯁꯨ ꯎꯔꯦ꯫ ꯊꯣꯏꯕꯤꯅ ꯀꯞꯄꯒꯤ ꯅꯨꯡꯉꯥꯏꯔꯝꯗꯕꯁꯨ ꯖꯣꯁꯅ ꯀꯣꯟꯁꯤꯟꯈꯤꯕꯗꯨ ꯀꯜꯂꯛꯄꯣꯏ ꯈꯝꯕꯟꯕꯣꯏ ꯁꯨꯃꯥꯡꯗꯨꯗ ꯂꯦꯞꯇꯨꯅ ꯁꯨꯝ ꯂꯩꯔꯛꯏ꯫ ꯃꯅꯤꯡꯗ ꯆꯪꯂꯛꯄ ꯆꯤꯡꯂꯦꯝꯕ ꯍꯦꯟꯒꯠꯇꯨꯅ ꯆꯠꯈꯤꯕ ꯑꯗꯨꯗ ꯃꯥꯁꯨ ꯃꯇꯨꯡ ꯏꯟꯗꯨꯅ ꯂꯥꯛꯂꯦ꯫ ꯃꯆꯥꯕꯨ ꯎꯕꯗ ꯂꯦꯝꯕꯤꯅ, "ꯑꯆꯧꯕ, ꯀꯔꯤ ꯍꯥꯏꯅꯔꯦ?" ꯆꯤꯡꯂꯦꯝꯕꯅ, "ꯏꯅꯦꯁꯨ ꯂꯥꯛꯂꯦ꯫ ꯖꯣꯁ, ꯅꯪꯗꯤ ꯀꯔꯝ ꯀꯥꯟꯗ ꯂꯥꯛꯄꯅꯣ?" "ꯇꯥꯃꯣ, ꯉꯁꯤ ꯊꯣꯛꯂꯛꯄꯅꯦ꯫" "ꯑꯣ, ꯏꯃꯥ, ꯃꯊꯥ ꯁꯥꯕꯤꯔꯨꯔꯅꯨ꯫ ꯃꯔꯥꯜ ꯂꯩꯕ ꯃꯤ ꯈꯨꯗꯤꯡꯃꯛ ꯐꯥꯒꯠꯂꯗꯕꯅꯤ꯫ ꯇꯣꯝꯕꯤ, ꯅꯪꯕꯨ ꯀꯩꯀꯩ ꯆꯥꯔꯒꯦ?" "ꯆꯥ ꯊꯛꯈ꯭ꯔꯦ꯫" "ꯅꯁꯥ ꯆꯣꯛꯊꯍꯟꯒꯅꯨ, ꯏꯃꯥꯒ ꯄꯨꯟꯅ ꯂꯩꯃꯤꯟꯅꯧ꯫ ꯕꯕꯥꯒ ꯏꯆꯦꯒꯗꯤ ꯀꯥꯏꯗ ꯂꯩꯈ꯭ꯔꯦ?" "ꯃꯅꯨꯡꯗ꯫" "ꯐꯔꯦ, ꯐꯔꯦ꯫ ꯏꯅꯦ ꯍꯣꯏ, ꯅꯪ ꯗꯥꯝꯆꯥ ꯍꯣꯏꯒꯤ ꯀꯩꯀꯩ ꯄꯤꯖꯔꯕ?" ꯖꯣꯁꯀꯤ ꯃꯃꯥꯅ, "ꯌꯥꯔꯦꯗ, ꯀꯔꯤꯕꯨ ꯆꯥꯗꯣꯏꯅꯣ?" "ꯇꯣꯝꯕꯤ, ꯆꯥ ꯈꯔ ꯂꯣꯜꯂꯛꯎꯗꯅ ꯃꯌꯥꯝꯒꯤ꯫ ꯅꯪ ꯗꯗꯥꯒꯤꯁꯨ ꯌꯥꯎꯔꯣ꯫ ꯇꯥꯃꯣ, ꯂꯥꯎ, ꯁꯤꯗ ꯐꯝꯃꯣ, ꯆꯥ ꯒ꯭ꯂꯥꯁ ꯑꯃ ꯊꯛꯈꯣ꯫" ꯑꯇꯥꯡꯅ, "ꯌꯥꯔꯦꯗ, ꯑꯩꯁꯨ ꯍꯟꯅꯕ ꯇꯧꯔꯒꯦ꯫ ꯅꯪ ꯒꯥꯔꯤ ꯌꯥꯗ꯭ꯔꯦ ꯍꯥꯏꯕꯗꯨꯒꯤ ꯑꯩꯅ ꯊꯤꯜꯂꯛꯑꯝꯕꯅꯤ꯫" ꯂꯦꯝꯕꯤꯅ, "ꯇꯥꯡꯕ, ꯆꯥ ꯒ꯭ꯂꯥꯁ ꯑꯃꯗꯤ ꯊꯛꯈꯣ꯫" ꯃꯌꯥꯝꯅ ꯍꯥꯏꯃꯟꯕꯗꯒꯤ ꯑꯇꯥꯡ ꯍꯣꯏ ꯍꯥꯏꯔꯦ꯫ ꯊꯣꯏꯕꯤ ꯆꯥ ꯂꯣꯟꯕ ꯆꯪꯈꯤ, ꯆꯤꯡꯂꯦꯝꯕꯁꯨ ꯐꯤ ꯍꯣꯡꯕ ꯆꯪꯈ꯭ꯔꯦ꯫ ꯖꯣꯁꯀꯤ ꯃꯃꯥꯅ, "ꯏꯕꯨꯡꯉꯣ ꯑꯁꯤꯅ ꯀꯅꯥꯒꯤ ꯃꯆꯥꯅꯣ?" ꯂꯦꯝꯕꯤꯅ, "ꯏꯆꯥ ꯅꯨꯄꯥꯅꯤ꯫ ꯃꯈꯣꯏ ꯃꯄꯥꯒ ꯏꯕꯨꯡꯉꯣ ꯑꯁꯤꯒꯤ ꯃꯄꯥꯒ ꯌꯥꯝꯅ ꯂꯨꯅꯔꯛꯄ꯫" "ꯑꯣ, ꯐꯖꯩꯗ ꯏꯕꯨꯡꯉꯣꯗꯤ꯫" ꯑꯍꯜ ꯑꯅꯤꯗꯨ ꯋꯥꯔꯤ ꯇꯧꯏ, ꯅꯍꯥ ꯑꯅꯤꯗꯨꯁꯨ ꯐꯝꯗꯨꯅ ꯋꯥꯔꯤ ꯇꯥꯏ꯫ ꯉꯥꯏꯍꯥꯛ ꯂꯩꯔꯒ ꯆꯥ ꯄꯨꯊꯣꯔꯛꯂꯦ꯫ ꯃꯌꯥꯝꯗ ꯆꯥ ꯄꯤꯔꯝꯂꯒ ꯊꯣꯏꯕꯤ ꯊꯣꯛꯂꯛꯏ꯫ ꯁꯨꯃꯥꯡꯂꯣꯝꯗ ꯀꯨꯝꯊꯗꯨꯅ ꯆꯠꯈꯤ꯫ ꯏꯪꯈꯣꯜ ꯅꯥꯀꯟꯗꯨꯗ ꯆꯤꯡꯂꯦꯝꯕꯁꯨ ꯊꯣꯛꯂꯛꯇꯨꯅ ꯆꯥ ꯊꯛꯄ ꯌꯥꯎꯏ꯫ ꯑꯇꯥꯡ ꯆꯥ ꯊꯛꯂꯦ꯫ ꯑꯗꯨꯒ ꯃꯌꯨꯝꯗ ꯍꯜꯂꯒꯦ ꯍꯥꯏꯗꯨꯅ ꯊꯣꯛꯂꯛꯄꯗ ꯌꯦꯡꯂꯨꯏ꯫ ꯏꯪꯈꯣꯜ ꯃꯇꯥꯏꯗ ꯍꯧꯔꯤꯕ ꯂꯩꯍꯥꯎ ꯄꯥꯝꯕꯤ ꯑꯗꯨꯒꯤ ꯃꯈꯣꯡꯗ ꯒꯦꯠꯂꯣꯝꯗ ꯊꯣꯛꯈꯤꯗꯕꯤ ꯑꯣꯏꯅ ꯆꯪꯂꯛꯏ꯫ ꯂꯩꯍꯥꯎ ꯄꯥꯝꯕꯤ ꯇꯝꯅ ꯌꯧꯔꯦ꯫ ꯂꯦꯞꯄꯤ ꯈꯣꯡꯊꯥꯡ꯫ ꯃꯤ ꯂꯦꯞꯄꯒꯤ ꯆꯥꯍꯨꯝꯗ ꯊꯣꯏꯕꯤ ꯇꯞꯅ ꯂꯩꯊꯣꯛꯇꯨꯅ ꯌꯦꯡꯂꯛꯏ꯫ ꯑꯇꯥꯡ ꯃꯥꯏꯊꯣꯡꯗ ꯈꯖꯤꯛ ꯃꯤꯅꯣꯛ ꯇꯝꯕꯤ, ꯃꯈꯣꯜ ꯊꯣꯛꯍꯟꯗꯅ꯫ ꯅꯨꯄꯤ ꯑꯗꯨꯗꯤ ꯃꯥꯏꯊꯣꯡꯒꯤ ꯐꯤꯕꯝ ꯏꯍꯣꯡ ꯍꯣꯡꯉꯨ ꯌꯥꯗꯦ꯫ ꯃꯃꯥꯏ ꯑꯃꯨꯛ ꯍꯟꯅ ꯂꯩꯊꯣꯛꯇꯨꯅ ꯂꯩꯈꯤ꯫ ꯅꯨꯄꯥ ꯃꯥꯁꯨ ꯆꯪꯂꯛꯇꯨꯅ ꯍꯦꯟꯅ ꯅꯛꯅ ꯂꯦꯞꯂꯔꯦ꯫ "ꯁꯩꯅꯥꯎ꯫" "ꯀꯩꯝ ꯆꯥꯗ꯭ꯔꯕꯣ ꯅꯪꯕꯣ?" "ꯆꯥꯏ꯫" "ꯌꯥꯝ ꯁꯣꯟꯖꯤꯜꯂꯦ, ꯇꯨꯝꯗꯕꯒꯤꯔꯥ? ꯅꯃꯤꯠꯇꯨꯁꯨ ꯏꯀꯨꯠ ꯀꯨꯠꯂꯦ꯫ ꯍꯥꯟꯅꯗꯒꯤ ꯈꯔꯒ ꯄꯤꯛꯄꯒ ꯍꯦꯟꯅ ꯄꯤꯛꯁꯟꯈ꯭ꯔꯦ꯫" "ꯗꯗꯥ ꯆꯧ ꯆꯠꯂꯒꯦ ꯍꯥꯏꯔꯣ?" ꯑꯇꯥꯡ ꯈꯖꯤꯛꯇꯪ ꯅꯣꯛꯏ꯫ ꯑꯇꯩꯒꯤ ꯅꯠꯇꯦ, ꯊꯣꯏꯕꯤꯅ ꯃꯥꯕꯨ ꯃꯤꯡꯒꯧ ꯑꯃ ꯍꯥꯞꯇꯨꯅ ꯀꯧꯔꯛꯄ ꯑꯗꯨꯒꯤꯅꯤ꯫ "ꯆꯠꯇ꯭ꯔꯗꯤ ꯀꯩꯗꯧꯅꯤ? ꯅꯪꯁꯨ ꯊꯣꯛꯈ꯭ꯔꯦ, ꯑꯍꯜ ꯑꯅꯤ ꯋꯥꯔꯤ ꯁꯥꯕꯗꯣ ꯇꯥꯕ ꯅꯠꯇꯅ꯫" "ꯑꯩ ꯂꯩꯔꯒ ꯀꯩꯗꯧꯗꯣꯏꯕ?" ꯃꯈꯨꯠ ꯑꯅꯤꯗꯨ ꯈꯣꯡꯒ꯭ꯔꯥꯎ ꯄꯣꯀꯦꯠꯇ ꯆꯟꯕꯣꯏ ꯆꯟꯗꯕꯣꯏ ꯍꯨꯝꯃꯤ꯫ "ꯈꯪꯗꯦ꯫" ꯊꯣꯏꯕꯤ ꯑꯇꯥꯡꯕꯨ ꯅꯥꯀꯟꯗꯒꯤ ꯃꯉꯛ ꯊꯥꯡꯒꯠꯇꯨꯅ ꯌꯦꯡꯂꯛꯏ꯫ ꯑꯇꯥꯡꯁꯨ ꯊꯣꯏꯕꯤꯕꯨ ꯅꯣꯟꯊꯗꯨꯅ ꯌꯦꯡꯂꯛꯏ꯫ ꯉꯥꯏꯍꯥꯛ ꯑꯗꯨꯝꯅ ꯃꯤꯠꯆꯥꯟꯅꯩ꯫ ꯑꯁꯨꯝ ꯃꯤꯠꯆꯥꯟꯅꯔꯝꯕꯗꯒꯤ ꯇꯞꯅ ꯅꯨꯡꯁꯤꯅ ꯍꯥꯏꯔꯛꯏ꯫ "ꯀꯞꯀꯅꯨ꯫" ꯊꯣꯏꯕꯤ ꯃꯃꯥꯏ ꯂꯨꯛꯊꯈꯤ, ꯅꯥꯀꯜ ꯑꯃꯗ ꯑꯃꯨꯛ ꯂꯩꯊꯣꯛꯈꯤ꯫ ꯑꯇꯥꯡꯒꯤ "ꯀꯞꯀꯅꯨ" ꯍꯥꯏꯕ ꯋꯥꯍꯩ ꯑꯗꯨꯅ ꯃꯥꯒꯤ ꯄꯤꯔꯥꯡꯗꯤ ꯑꯃꯨꯛ ꯍꯟꯅ ꯅꯧꯅ ꯆꯤꯡꯊꯣꯔꯛꯄꯒ ꯆꯞ ꯃꯥꯟꯅꯈ꯭ꯔꯦ꯫ ꯂꯩꯊꯣꯛꯂꯤꯕ ꯃꯥꯏꯊꯣꯡ ꯑꯗꯨꯗ ꯁꯤꯟꯊꯔꯛꯏ ꯇꯞꯅ ꯂꯤꯔꯤ ꯂꯤꯔꯤ ꯃꯤꯠꯂꯨ ꯄꯤꯔꯥꯡ ꯑꯃ꯫ "ꯏꯍꯦ, ꯀꯞꯀꯅꯨ ꯍꯥꯏꯔꯒ ꯀꯞꯄ꯫ ꯊꯣꯏꯕꯤ, ꯀꯩꯅꯣꯃꯤ ꯅꯪꯕꯣ? ꯑꯉꯥꯡ ꯃꯆꯥꯗꯧꯅ ꯅꯪꯗꯤ ꯌꯥꯝ ꯀꯞꯀꯟꯕ ꯖꯥꯠꯅꯤꯗꯅ꯫ ꯀꯞꯀꯅꯨꯁꯦ꯫ ꯑꯩ ꯃꯤ ꯊꯦꯝꯕ ꯍꯩꯇꯦ꯫" "ꯇꯝꯆꯥꯗꯣ ꯉꯔꯥꯡ ꯃꯪꯗ ꯂꯥꯛꯑꯝꯃꯦ꯫ ꯃꯥꯅ ꯑꯩꯕꯨ ꯋꯥꯔꯧꯅ ꯀꯔꯤꯒꯤ ꯃꯇꯨꯡ ꯏꯜꯂꯛꯇꯦ ꯁꯥꯎꯔꯝꯃꯦ꯫" ꯑꯇꯥꯡ ꯊꯣꯏꯕꯤꯕꯨ ꯅꯨꯡꯁꯤꯅ ꯇꯞꯅ ꯊꯦꯝꯕ ꯍꯧꯔꯛꯏ꯫ "ꯌꯦꯡꯉꯣꯏ ꯑꯉꯥꯎꯕꯤ, ꯑꯩꯈꯣꯏꯁꯨꯅꯦ ꯅꯣꯡꯃ ꯅꯠꯇ꯭ꯔꯒ ꯅꯣꯡꯃꯗꯤ ꯆꯠꯈꯤꯗꯧꯔꯤꯕꯅꯤ꯫ ꯑꯩꯈꯣꯏ ꯃꯤꯑꯣꯏꯕꯒꯤ ꯑꯁꯦꯡꯕ ꯌꯨꯝꯁꯦ ꯍꯧꯖꯤꯛ ꯑꯩꯈꯣꯏꯅ ꯂꯩꯔꯤꯕ ꯌꯨꯝꯁꯦ ꯅꯠꯇꯦ꯫ ꯃꯁꯤꯗꯤꯅꯦ ꯃꯇꯝ ꯈꯔ ꯈꯛꯀꯤ ꯁꯩꯗꯥꯡ ꯂꯝꯕꯅꯤ꯫ ꯑꯩꯈꯣꯏꯒꯤ ꯁꯤꯟꯊꯥ ꯈꯔꯈꯛ ꯑꯗꯨ ꯇꯧꯅꯕꯒꯤꯗꯃꯛ ꯁꯩꯗꯥꯡꯂꯝꯕꯅꯤ, ꯈꯪꯂꯕ꯭ꯔꯥ? ꯅꯣꯡꯃ ꯅꯠꯇ꯭ꯔꯒ ꯅꯣꯡꯃꯗꯤꯅꯦ, ꯑꯩꯈꯣꯏꯁꯨ ꯑꯩꯈꯣꯏꯅ ꯑꯃꯨꯛ ꯂꯥꯛꯈꯤꯕ ꯃꯐꯝ ꯑꯗꯨꯗ ꯍꯟꯗꯨꯅ ꯆꯠꯀꯗꯧꯔꯤꯕꯅꯤ꯫ ꯑꯗꯨꯅꯅꯦ, ꯑꯩꯈꯣꯏ ꯋꯥꯈꯜ ꯆꯥꯎꯊꯣꯛꯁꯤ꯫ ꯅꯪꯒꯤ ꯇꯝꯆꯥꯅ ꯃꯁꯥꯒꯤ ꯃꯌꯨꯝꯗ ꯍꯟꯈꯤꯕꯗ ꯑꯩꯈꯣꯏ ꯃꯌꯥꯝꯅ ꯃꯥꯕꯨ ꯀꯧꯗꯨꯅ ꯀꯞ ꯂꯥꯎꯔꯕꯗꯤ, ꯃꯥꯅ ꯆꯠꯀꯗꯧꯔꯤꯕ ꯄꯟꯊꯨꯡꯐꯝꯗꯣ ꯌꯧꯕ ꯉꯝꯗ, ꯃꯔꯛꯇ ꯄꯟꯗꯨꯅ ꯀꯗꯣꯝꯗ ꯊꯥꯡꯒꯅꯤ ꯈꯟꯐꯝ ꯈꯪꯗ ꯂꯩꯗꯧꯔꯤꯕꯅꯤ꯫ ꯃꯥꯒꯤ ꯂꯝꯕꯤꯗ ꯌꯦꯠꯂꯒꯨꯝꯁꯤ꯫ ꯃꯥꯅ ꯆꯠꯅꯤꯡꯂꯤꯕ ꯂꯝꯕꯤꯗꯨꯗ ꯆꯠꯄ ꯍꯧꯈ꯭ꯔꯕꯅꯤꯅ ꯑꯩꯈꯣꯏꯁꯨ ꯃꯥꯕꯨ ꯊꯥꯗꯣꯛꯄ ꯇꯝꯁꯤ꯫ ꯃꯁꯤꯅꯤ ꯇꯥꯏꯕꯪ ꯃꯤꯑꯣꯏꯕꯒꯤ ꯃꯆꯠ꯫ ꯑꯃꯨꯛ ꯅꯛꯅꯕ, ꯑꯃꯨꯛ ꯂꯥꯞꯅꯕ꯫ ꯆꯠꯈꯤꯕ ꯃꯥꯗꯤ ꯆꯠꯈ꯭ꯔꯦ, ꯃꯥꯒꯤ ꯑꯇꯣꯞꯄ ꯁꯪꯁꯥꯔ ꯑꯃꯗ꯫ ꯑꯗꯨꯕꯨ ꯂꯩꯍꯧꯔꯤꯕ ꯑꯩꯈꯣꯏꯗꯤ ꯍꯤꯡꯗꯕ ꯌꯥꯗꯦ꯫ ꯄꯨꯟꯁꯤ ꯁꯤꯟꯊꯥ ꯋꯥꯠꯂꯤ ꯍꯥꯏꯕꯒꯤ ꯏꯁꯣꯔꯅ ꯑꯩꯈꯣꯏꯕꯨ ꯊꯝꯕꯤꯔꯝꯕꯅꯤ ꯃꯐꯝꯁꯤꯗ꯫ ꯑꯗꯨꯅ ꯊꯣꯏꯕꯤ, ꯀꯞꯀꯅꯨ꯫ ꯅꯪꯅ ꯀꯞꯄ ꯎꯔꯒ ꯅꯪꯒꯤ ꯇꯝꯆꯥꯅ ꯅꯨꯡꯉꯥꯏꯔꯝꯒꯗ꯭ꯔꯥꯅꯦ? ꯃꯥꯕꯨ ꯅꯪꯕꯨ ꯊꯥꯗꯣꯛꯇꯨꯅ ꯆꯠꯅꯤꯡꯂꯝꯒꯗ꯭ꯔꯥꯅꯦ? ꯃꯥꯒꯤꯁꯨ ꯎꯄꯥꯏ ꯂꯩꯇꯕꯅꯤ꯫ ꯆꯠꯇꯕ ꯌꯥꯗ꯭ꯔꯕ ꯂꯝꯕꯤꯅꯤ ꯃꯥꯒꯤꯁꯨ꯫ ꯑꯗꯨꯅ ꯀꯞꯀꯅꯨ꯫ ꯅꯪꯒꯤ ꯃꯤꯠꯂꯨ ꯄꯤꯔꯥꯡ ꯑꯃꯅ ꯇꯝꯆꯥꯒꯤ ꯂꯝꯕꯤ ꯊꯤꯡꯂꯨꯔꯅꯨ꯫